ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯣꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯁꯤꯚꯤꯜ ꯁꯔꯚꯤꯁꯦꯁꯀꯤ ꯐꯦꯁ ꯇꯨ ꯐꯦꯁ ꯀ꯭ꯂꯥꯁ ꯉꯁꯤ ꯆꯤꯐ ꯃꯤꯅꯤꯁꯇꯔ ꯕꯤꯔꯦꯟꯅ ꯍꯧꯗꯣꯛꯈ꯭ꯔꯦ꯫ ꯃꯅꯤꯄꯨꯔꯒꯤ ꯁꯛꯅꯥꯏꯔꯕꯤ ꯅꯨꯄꯤꯁꯤꯡꯕꯨ IGAR ꯁꯥꯎꯊꯅ ꯆꯥꯛꯀꯧꯈ꯭ꯔꯦ꯫ ꯑꯃꯁꯨꯡ ꯍꯧꯈꯤꯕ ꯄꯨꯡ 24ꯗ ꯃꯤꯑꯣꯏ 49 ꯀꯣꯚꯤꯗ ꯄꯣꯖꯤꯇꯤꯚ ꯑꯣꯏꯈꯤ, ꯃꯤꯑꯣꯏ ꯑꯃꯅ ꯂꯩꯈꯤꯗ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ Chief Minister Civil Services Coaching Scheme, CMCS 2021-22ꯒꯤ ꯃꯈꯥꯗ ꯁꯤꯚꯤꯜ ꯁꯔꯚꯤꯁꯀꯤ ꯐꯦꯁ ꯇꯨ ꯐꯦꯁ ꯀ꯭ꯂꯥꯁ ꯉꯁꯤꯗꯒꯤ ꯆꯤꯐ ꯃꯤꯅꯤꯁꯇꯔ ꯑꯦꯟ ꯕꯤꯔꯦꯟꯅ ꯁ꯭ꯇꯦꯠ ꯑꯦꯀꯥꯗꯃꯤ ꯑꯣꯐ ꯇ꯭ꯔꯦꯅꯤꯡ ꯇꯥꯛꯌꯦꯜꯄꯥꯠꯇ ꯍꯧꯗꯣꯛꯈ꯭ꯔꯦ꯫ ꯃꯅꯤꯄꯨꯔ ꯂꯩꯉꯥꯛꯀꯤ Department of Higher Education, State Academy of Training ꯑꯃꯗꯤ ALS satellite private ꯂꯤꯃꯤꯇꯦꯗꯅ ꯈꯨꯠꯁꯝꯅꯔꯒ ꯁꯤꯟꯈꯤꯕ ꯊꯧꯔꯝ ꯑꯗꯨꯗ chief minister and Biren, education minister S Rajen, ꯔꯥꯖ꯭ꯌ ꯁꯚꯥꯒꯤ MP ꯃꯍꯥꯔꯥꯖꯥ ꯂꯩꯁꯦꯝꯕ ꯁꯅꯥꯖꯥꯎꯕ, chief secretary doctor Rajesh Kumar, Commissioner Higher and Technical Education M ꯍꯔꯦꯀ꯭ꯔꯤꯁꯅ, Director Higher and Technical Education doctor ꯔꯪꯒꯤꯇꯥꯕꯂꯤ ꯋꯥꯏꯈꯣꯝ, director ALX satellite private limited ꯖꯣꯖꯣ ꯃꯦꯊ꯭ꯌꯨ ꯑꯃꯗꯤ ꯑꯇꯩ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯗ, ꯁ꯭ꯇꯦꯠ ꯑꯁꯤꯗ ꯀꯣꯚꯤꯗ-19ꯒꯤ ꯐꯤꯕꯝꯗ ꯁꯤꯡꯊꯥꯅꯤꯡꯉꯥꯏ ꯑꯣꯏꯅ ꯐꯒꯠꯂꯛꯄ ꯑꯩꯈꯣꯏ ꯄꯨꯝꯅꯃꯛꯅ ꯈꯪꯂꯦ꯫ ꯃꯔꯝ ꯑꯁꯤꯅ ꯁ꯭ꯇꯦꯠ ꯀ꯭ꯂꯥꯁ 9 ꯑꯃꯗꯤ ꯃꯁꯤꯒꯤ ꯃꯊꯛꯀꯤ ꯀ꯭ꯂꯥꯁꯁꯤꯡ ꯑꯊꯨꯕꯗ ꯍꯧꯔꯒꯅꯤ꯫ ꯑꯗꯨꯕꯨ ꯑꯄꯤꯛꯄ ꯑꯉꯥꯡꯁꯤꯡꯒꯤꯗꯤ ꯀ꯭ꯂꯥꯁ ꯍꯧꯕꯒꯤ ꯃꯇꯝ ꯈꯔ ꯊꯦꯡꯊꯈꯤꯒꯅꯤ꯫ ꯀꯣꯚꯤꯗꯀꯤ ꯁꯤꯆꯨꯋꯦꯁꯟꯁꯨ ꯈꯤꯇꯪ ꯏꯝꯄ꯭ꯔꯨꯞ ꯇꯧꯔꯛꯄ, ꯄꯨꯔꯥ ꯏꯝꯄ꯭ꯔꯨꯞꯃꯛꯇꯤ ꯅꯠꯇ꯭ꯔꯤ, ꯑꯗꯨꯕꯨ ꯑꯉꯥꯡꯁꯤꯡ ꯑꯉꯥꯡꯁꯤꯡ, ꯁꯥꯇ꯭ꯔꯁꯤꯡ, ꯃꯍꯩꯔꯣꯏꯁꯤꯡꯁꯤ ꯃꯣꯏꯒꯤ ꯀꯨꯏꯅ ꯁ꯭ꯀꯨꯜ ꯍꯥꯡꯉꯛꯇꯕ, ꯑꯗꯒꯤ ꯀꯣꯂꯦꯖ ꯆꯠꯂꯛꯇꯕ ꯈꯣꯠꯂꯛꯇꯕꯁꯤꯒꯤ ꯃꯨꯟꯅ ꯈꯜꯂꯀꯥꯟꯗ ꯑꯩꯈꯣꯏ ꯉꯁꯤ ꯑꯣꯔꯗꯔ ꯊꯣꯛꯂꯛꯄ ꯌꯥꯏ꯫ ꯉꯔꯥꯡ ꯑꯩ ꯑꯦꯄ꯭ꯔꯨꯚꯦꯜ ꯄꯤꯖꯈ꯭ꯔꯕꯅꯤ꯫ ꯀ꯭ꯂꯥꯁ 9ꯗꯒꯤꯅ ꯃꯊꯛ ꯊꯪꯕꯈꯩ, 9 ꯑꯦꯟ ꯑꯕꯚ, ꯑꯩꯈꯣꯏ ꯁ꯭ꯀꯨꯜ ꯍꯥꯡꯉꯒ, ꯀꯩꯅꯣꯗꯤ ꯑꯩꯈꯣꯏꯒꯤ SOPꯗꯤ ꯐꯖꯅ ꯃꯦꯟꯇꯦꯟ ꯇꯧꯍꯜꯂꯒꯅꯦ, SOP, health ꯗꯤꯄꯥꯔꯠꯃꯦꯟꯅ ꯄꯤꯔꯛꯄ SOPꯗꯨ ꯉꯥꯛꯑꯒ ꯀ꯭ꯂꯥꯁ ꯍꯥꯡꯕꯒꯤ, ꯁ꯭ꯀꯨꯜ ꯍꯥꯡꯕꯒꯤ ꯊꯕꯛꯇꯣ ꯇꯧꯔꯁꯦꯅ ꯑꯗꯨꯃꯥꯏꯅ ꯗꯤꯁꯤꯖꯟ ꯂꯧꯋꯦ꯫ ꯆꯤꯐ ꯃꯤꯅꯤꯁꯇꯔꯅ ꯃꯈꯥ ꯇꯥꯈꯤꯕꯗ, ꯗꯦꯜꯂꯤ ꯑꯃꯗꯤ ꯑꯇꯩ ꯁꯤꯇꯤꯁꯤꯡꯗ ꯐꯤꯖꯤꯀꯦꯜ ꯁꯤꯚꯤꯜ ꯁꯔꯚꯤꯁ ꯀꯣꯆꯤꯡꯁꯤꯡ ꯇꯧꯕꯒꯤ ꯈꯨꯗꯣꯡꯆꯥꯕꯁꯤꯡ ꯐꯪꯍꯟꯕꯒꯨꯝ ꯉꯁꯤ ꯍꯧꯗꯣꯛꯂꯤꯕ ꯀꯣꯆꯤꯡ ꯀ꯭ꯂꯥꯁ ꯑꯁꯤꯅ ꯂꯝꯗꯝ ꯑꯁꯤꯒꯤ ꯃꯍꯩꯔꯣꯏ 100 100ꯗ ꯑꯇꯩ ꯁ꯭ꯇꯦꯠꯇ ꯆꯠꯇꯨꯅ ꯁ꯭ꯇꯦꯠ ꯑꯁꯤꯗꯁꯨ ꯐꯪꯍꯜꯂꯒꯅꯤ ꯑꯃꯗꯤ ꯀꯣꯆꯤꯡ ꯇꯧꯕꯗ ꯃꯄꯥꯟꯗ ꯇꯧꯕꯒꯤ ꯁꯦꯟꯐꯝ ꯀꯌꯥ ꯇꯤꯡꯂꯤꯕ ꯑꯁꯤꯁꯨ ꯐꯔꯒꯅꯤ ꯍꯥꯏꯈꯤ꯫ ꯏꯔꯝꯗꯝ ꯃꯅꯤꯄꯨꯔꯒꯤ ꯆꯍꯤ ꯑꯃꯒꯤ ꯃꯅꯨꯡꯗ ꯑꯃꯨꯛꯇ ꯊꯣꯛꯄ ꯆꯠꯅꯕꯤ ꯀꯨꯝꯍꯩ ꯅꯤꯉꯣꯜ ꯆꯥꯛꯀꯧꯕꯒꯤ ꯊꯧꯔꯝ IGAR South No one can achieve what they want. Discipline is the foundation of getting and achieving what we want. We should always have discipline in every field. Reminding you again, might be anywhere. ꯁꯤꯒꯤ ꯀꯣꯆꯤꯡꯒꯤꯗ ꯑꯣꯏꯕ ꯌꯥꯏ, ꯍꯌꯦꯡ ꯃꯦꯟ ꯑꯦꯛꯖꯥꯝꯒꯤ ꯊꯥꯕ ꯆꯠꯄꯗ ꯑꯣꯏꯕ ꯌꯥꯏ, ꯑꯦꯅꯤ ꯌꯨꯝꯗ ꯑꯣꯏꯕ ꯌꯥꯏ, ꯂꯩꯀꯥꯏꯗ ꯑꯣꯏꯕ ꯌꯥꯏ. You should maintain your discipline, your behavior. Then only the society, the peoples will recognize you. ꯁꯤꯟꯗꯨꯅ ꯃꯟꯇ꯭ꯔꯤ ꯄꯨꯈ꯭ꯔꯤꯗ ꯄꯥꯡꯊꯣꯛꯇꯨꯅ ꯉꯁꯤ ꯏꯔꯝꯗꯝ ꯃꯅꯤꯄꯨꯔꯒꯤ ꯁꯛꯅꯥꯏꯔꯕ ꯅꯨꯄꯤꯁꯤꯡꯕꯨ ꯆꯥꯛꯀꯧꯈ꯭ꯔꯦ꯫ ꯊꯧꯔꯝ ꯑꯗꯨ ꯄꯗꯃ ꯁ꯭ꯔꯤ KSH ꯊꯧꯔꯥꯅꯤꯁꯥꯕꯤ ꯗꯦꯕꯤ, CH ꯖꯥꯃꯤꯅꯤ ꯗꯦꯕꯤ, ꯒ꯭ꯔꯦꯁ T ꯁꯥꯠꯁꯨꯡ, ꯁꯤꯇꯥꯔꯥ ꯕꯦꯒꯝ ꯑꯃꯗꯤ ꯂꯤꯂꯤ ꯇꯦꯂꯦꯟꯅ ꯃꯩꯔꯥ ꯆꯨꯈꯠꯇꯨꯅ ꯍꯧꯗꯣꯛꯂꯕ ꯇꯨꯡꯗ ꯁ꯭ꯇꯦꯠ ꯑꯁꯤꯒꯤ ꯁꯛꯈꯪꯂꯕ ꯑꯥꯔꯇꯤꯁꯁꯤꯡꯅ ꯃꯈꯣꯏꯒꯤ ꯄꯔꯐꯣꯔꯃꯦꯟꯁ ꯎꯠꯄꯒ ꯂꯣꯏꯅꯅ ꯀꯜꯆꯔꯦꯜ ꯄ꯭ꯔꯣꯒ꯭ꯔꯥꯝ ꯀꯌꯥꯁꯨ ꯎꯠꯈꯤ꯫ ꯂꯣꯏꯅꯅ ꯖꯥꯁꯃꯤꯟ ꯂꯤꯚꯣꯟ ꯀꯣꯝꯅ ꯅꯤꯉꯣꯜ ꯑꯣꯏꯕꯤꯁꯤꯡꯗ ꯃ꯭ꯌꯨꯖꯤꯀꯦꯜ ꯇ꯭ꯔꯤꯕ꯭ꯌꯨꯠ ꯄꯤꯈꯤ꯫ ꯊꯧꯔꯝ ꯑꯗꯨꯒꯤ ꯃꯅꯨꯡ ꯆꯟꯅ ꯃꯦꯀꯣꯂꯥ ꯅꯥꯆꯣꯝꯒꯤ ꯃ꯭ꯌꯨꯖꯤꯀꯦꯜ ꯌꯨꯅꯤꯇꯤ ꯗꯥꯟꯁ ꯑꯃꯗꯤ ꯔꯥꯅꯤ ꯁꯔꯃ ꯑꯃꯗꯤ ꯇꯈꯦꯜꯂꯝꯕꯝ ꯃꯟꯗꯥꯀꯤꯅꯤꯅꯁꯨ ꯏꯁꯩ ꯁꯛꯈꯤ꯫ ꯉꯁꯤꯒꯤ ꯊꯧꯔꯝꯒꯤ ꯁꯔꯨꯛ ꯑꯃ ꯑꯣꯏꯅ ꯆꯥꯛꯂꯦꯟ ꯆꯥꯃꯤꯟꯅꯔꯕ ꯃꯇꯨꯡ ꯅꯤꯉꯣꯜꯁꯤꯡꯗ ꯈꯨꯗꯣꯜꯁꯨ ꯇꯝꯈꯤ꯫ ꯀꯛꯆꯤꯡ ꯗꯤꯁꯇ꯭ꯔꯤꯛ ꯄꯨꯂꯤꯁꯀꯤ ꯁꯨꯄꯔꯤꯟꯇꯦꯟꯗꯦꯟꯠ ꯑꯣꯐ ꯄꯨꯂꯤꯁ ꯚꯤꯛꯇꯣꯔꯤꯌꯥ ꯌꯦꯡꯈꯣꯝ ꯑꯃꯁꯨꯡ ꯑꯦꯗꯤꯁꯅꯦꯜ SP Law and Order Operation ꯑꯃꯁꯨꯡ ꯇ꯭ꯔꯥꯐꯤꯛꯀꯤ ꯂꯝꯖꯤꯡ ꯃꯈꯥꯗ ꯀꯛꯆꯤꯡ ꯗꯤꯁꯇ꯭ꯔꯤꯛꯀꯤ ꯃꯅꯨꯡꯗ ꯂꯩꯔꯤꯕ ꯄꯨꯂꯤꯁ ꯁ꯭ꯇꯦꯁꯟꯁꯤꯡꯅ ꯗꯤꯋꯥꯂꯤ ꯑꯃꯁꯨꯡ ꯅꯤꯉꯣꯜ ꯆꯥꯛꯀꯧꯕ ꯀꯨꯝꯍꯩ ꯃꯅꯨꯡꯗ ꯂꯒꯥꯎ ꯃꯔꯨ 452 ꯐꯥꯒꯠꯄ ꯉꯝꯈ꯭ꯔꯦ ꯍꯥꯏꯔꯤ꯫ ꯐꯥꯒꯠꯂꯕ ꯂꯒꯥꯎ ꯃꯔꯨꯁꯤꯡ ꯑꯗꯨ ꯉꯁꯤ ꯃꯩ ꯊꯥꯗꯣꯛꯇꯨꯅ ꯃꯥꯡꯍꯟꯈ꯭ꯔꯦ ꯍꯥꯏꯔꯤ꯫ ꯃꯅꯤꯄꯨꯔꯗ ꯍꯧꯈꯤꯕ ꯄꯨꯡ 24ꯗ ꯃꯤꯑꯣꯏ 49 ꯅꯧꯅ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯃꯤꯑꯣꯏ ꯑꯃꯅ ꯂꯩꯈꯤꯗ꯭ꯔꯦ꯫ ꯄꯨꯡꯐꯝ ꯑꯁꯤꯗ ꯑꯄꯨꯟꯕ ꯃꯤꯑꯣꯏ 2172ꯅ ꯇꯦꯁ ꯇꯧꯈꯤꯕꯗ ꯃꯤꯑꯣꯏ 49 ꯄꯣꯖꯤꯇꯤꯚ ꯑꯣꯏꯔꯝꯕꯗꯒꯤ ꯉꯁꯤꯒꯤ ꯀꯣꯚꯤꯗ ꯄꯣꯖꯤꯇꯤꯚ ꯑꯣꯏꯕꯒꯤ ꯆꯥꯡ ꯆꯥꯗ 2.3 ꯌꯧꯈꯤ꯫ ꯁ꯭ꯇꯦꯠ ꯑꯁꯤꯗ ꯄꯦꯟꯗꯦꯃꯤꯛ ꯑꯁꯤ ꯍꯧꯕꯗꯒꯤ ꯉꯁꯤ ꯐꯥꯎꯕꯗ ꯑꯄꯨꯟꯕ ꯃꯤꯑꯣꯏ 1,24,186 ꯀꯣꯚꯤꯗ ꯄꯣꯖꯤꯇꯤꯚ ꯑꯣꯏꯈ꯭ꯔꯦ꯫ ꯃꯤꯑꯣꯏ 1,938 ꯂꯩꯈꯤꯗ꯭ꯔꯦ꯫ ꯑꯦꯛꯇꯤꯚ ꯀꯦꯁꯇ 707 ꯂꯩꯔꯤ꯫ ꯉꯁꯤ ꯃꯤꯑꯣꯏ 40ꯅ ꯅꯥꯕ ꯐꯗꯨꯅ ꯗꯤꯁꯆꯥꯔꯖ ꯇꯧꯈꯤꯕꯗꯒꯤ ꯁ꯭ꯇꯦꯠ ꯑꯁꯤꯒꯤ ꯑꯄꯨꯟꯕ ꯀꯣꯚꯤꯗ ꯔꯤꯀꯚꯔ ꯇꯧꯈ꯭ꯔꯕ ꯃꯤꯒꯤ ꯃꯁꯤꯡ 1,21,541 ꯌꯧꯔꯦ꯫ ꯑꯗꯨꯒ ꯁ꯭ꯇꯦꯠ ꯑꯁꯤꯒꯤ ꯀꯣꯚꯤꯗ ꯔꯤꯀꯚꯔꯤ ꯔꯦꯠꯅ ꯆꯥꯗ 97.87ꯅꯤ꯫ ꯀꯛꯆꯤꯡ ꯗꯤꯁꯇ꯭ꯔꯤꯛꯀꯤ ꯑꯣꯏꯅ ꯍꯧꯈꯤꯕ ꯄꯨꯡ 24ꯗ ꯗꯤꯁꯇ꯭ꯔꯤꯛ ꯑꯁꯤꯗ ꯍꯥꯡꯂꯤꯕ ꯀꯣꯚꯤꯗ ꯇꯦꯁ ꯇꯧꯐꯝꯁꯤꯡꯗ ꯃꯤꯑꯣꯏ 61 ꯀꯣꯚꯤꯗ ꯇꯦꯁ ꯇꯧꯈꯤ꯫ ꯄꯣꯖꯤꯇꯤꯚ ꯑꯣꯏꯕꯗꯤ ꯌꯥꯎꯈꯤꯗꯦ꯫ ꯃꯤꯑꯣꯏꯁꯤꯡ ꯑꯗꯨ ꯂꯩꯉꯥꯛꯀꯤ ꯇꯦꯁ ꯇꯧꯐꯝꯗ ꯃꯤꯑꯣꯏ 21, ꯖꯤꯕꯟ ꯍꯣꯁꯄꯤꯇꯥꯜꯗ 28 ꯑꯃꯗꯤ ꯏꯃꯥ ꯍꯣꯁꯄꯤꯇꯥꯜꯗ 12ꯅꯤ ꯍꯥꯏꯅ ꯗꯤꯁꯇ꯭ꯔꯤꯛ ꯁꯔꯚꯤꯂꯦꯟꯁ ꯑꯣꯐꯤꯁꯔ ꯀꯛꯆꯤꯡ ꯗꯣꯛꯇꯔ ꯀꯦꯁꯣ ꯁꯤꯡꯍ ꯃꯣꯏꯔꯥꯡꯊꯦꯝꯒꯤ ꯔꯤꯄꯣꯔꯠꯇ ꯄꯜꯂꯤ꯫ ꯃꯥꯂꯦꯝ ꯄꯨꯝꯕꯒꯤ ꯑꯣꯏꯅꯗꯤ ꯀꯣꯚꯤꯗ ꯄꯣꯖꯤꯇꯤꯚ ꯑꯣꯏꯕ ꯑꯄꯨꯟꯕ ꯃꯤꯒꯤ ꯃꯁꯤꯡ 25,12,08,933 ꯁꯨꯈ꯭ꯔꯦ꯫ ꯃꯁꯤꯒꯤ ꯃꯅꯨꯡꯗ ꯃꯤꯑꯣꯏ 50,74,148ꯅ ꯂꯩꯈꯤꯗ꯭ꯔꯦ꯫ ꯃꯤꯑꯣꯏ 22,74,31,158ꯅ ꯅꯥꯔꯝꯕꯗꯒꯤ ꯐꯔꯛꯈ꯭ꯔꯦ꯫ ꯀꯣꯚꯤꯗ ꯄꯦꯟꯗꯦꯃꯤꯛ ꯑꯁꯤ ꯍꯧꯈꯤꯕꯗꯒꯤ ꯃꯥꯂꯦꯝꯒꯤ ꯃꯅꯨꯡꯗ ꯀꯣꯚꯤꯗ ꯄꯣꯖꯤꯇꯤꯚ ꯀꯦꯁ ꯃꯁꯤꯡ ꯈ꯭ꯋꯥꯏꯗꯒꯤ ꯋꯥꯡꯅ ꯊꯦꯡꯅꯕ ꯂꯩꯄꯥꯛ USAꯅ ꯑꯣꯏꯔꯤ꯫ ꯂꯩꯄꯥꯛ ꯑꯁꯤꯗ ꯃꯤꯑꯣꯏ 4,74,53,950 ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯏꯟꯗꯤꯌꯥꯅ ꯑꯅꯤꯁꯨꯕ ꯀꯣꯚꯤꯗ ꯄꯣꯖꯤꯇꯤꯚ ꯑꯣꯏꯕ ꯃꯁꯤꯡ ꯌꯥꯝꯕ ꯂꯩꯄꯥꯛ ꯑꯣꯏꯗꯨꯅ ꯑꯄꯨꯟꯕ ꯃꯤꯑꯣꯏ 3,43,74,455 ꯊꯦꯡꯅꯈ꯭ꯔꯦ꯫ ꯕ꯭ꯔꯥꯖꯤꯜꯅ ꯄꯣꯖꯤꯇꯤꯚ ꯀꯦꯁ 2,18,06,077 ꯊꯦꯡꯅꯗꯨꯅ ꯑꯍꯨꯝꯁꯨꯕ ꯄꯣꯖꯤꯇꯤꯚ ꯑꯣꯏꯕ ꯃꯁꯤꯡ ꯌꯥꯝꯕ ꯂꯩꯄꯥꯛ ꯑꯣꯏꯔꯤ꯫ ꯁ꯭ꯇꯦꯠ ꯑꯁꯤꯗ ꯀꯣꯚꯤꯗ-19 ꯄꯣꯖꯤꯇꯤꯚ ꯀꯦꯁ ꯃꯁꯤꯡ ꯍꯧꯈꯤꯕ ꯊꯥ ꯈꯔꯁꯤꯗ ꯌꯥꯝꯅ ꯍꯟꯊꯈꯤꯕ ꯑꯃꯗꯤ ꯃꯤꯌꯥꯝ ꯊꯕꯛ ꯊꯧꯔꯝ ꯀꯌꯥ ꯇꯧꯕꯗ ꯀꯣꯝꯊꯣꯔꯛꯂꯤ꯫ ꯑꯁꯤꯗꯒꯤ ꯃꯅꯤꯄꯨꯔ ꯂꯩꯉꯥꯛꯅ ꯂꯝꯗꯝ ꯑꯁꯤꯗ ꯂꯩꯔꯤꯕ ꯁ꯭ꯀꯨꯜ, ꯀꯣꯂꯦꯖ ꯑꯃꯗꯤ ꯑꯇꯩ ꯑꯦꯖꯨꯀꯦꯁꯅꯦꯜ ꯏꯟꯁꯇꯤꯇ꯭ꯌꯨꯁꯟꯁꯤꯡ ꯍꯌꯦꯡ ꯅꯕꯦꯝꯕꯔ 10ꯗꯒꯤ ꯍꯥꯡꯕ ꯌꯥꯔꯒꯅꯤ ꯍꯥꯏꯅ ꯋꯥꯔꯦꯞ ꯂꯧꯈ꯭ꯔꯦ꯫ ꯁ꯭ꯀꯨꯜꯁꯤꯡꯒꯤ ꯑꯣꯏꯅ ꯀ꯭ꯂꯥꯁ 9ꯗꯒꯤ ꯍꯧꯔꯒ ꯃꯁꯤꯒꯤ ꯃꯊꯛꯁꯤꯡ, ꯀꯣꯂꯦꯖꯁꯤꯡꯒꯤ ꯑꯣꯏꯅ ꯑꯟꯗꯔ ꯒ꯭ꯔꯦꯖꯨꯋꯦꯠ ꯑꯃꯗꯤ ꯄꯣꯁ ꯒ꯭ꯔꯦꯖꯨꯋꯦꯠ ꯈꯨꯗꯤꯡꯃꯛ ꯑꯃꯗꯤ ꯑꯇꯩ ꯑꯦꯖꯨꯀꯦꯁꯅꯦꯜ ꯏꯟꯁꯇꯤꯇ꯭ꯌꯨꯁꯟꯁꯤꯡꯗ ꯀ꯭ꯂꯥꯁ 9 ꯑꯃꯗꯤ ꯃꯊꯛꯁꯤꯡꯅꯤ ꯍꯥꯏꯅ ꯍꯥꯌꯔ ꯑꯦꯟ ꯇꯦꯛꯅꯤꯀꯦꯜ ꯑꯦꯖꯨꯀꯦꯁꯟꯒꯤ ꯀꯃꯤꯁꯅꯔ ꯑꯦꯝ ꯍꯔꯦꯀ꯭ꯔꯤꯁꯅꯅ ꯊꯣꯔꯛꯄ ꯆꯦꯔꯣꯜ ꯑꯃꯅ ꯈꯪꯍꯜꯂꯛꯂꯤ꯫ ꯍꯥꯏꯔꯤꯕ ꯁ꯭ꯀꯨꯜ, ꯀꯣꯂꯦꯖ ꯑꯃꯗꯤ ꯑꯦꯖꯨꯀꯦꯁꯅꯦꯜ ꯏꯟꯁꯇꯤꯇ꯭ꯌꯨꯁꯟꯁꯤꯡ ꯑꯁꯤ ꯍꯥꯡꯕꯗ ꯂꯩꯉꯥꯛꯀꯤ ꯁ꯭ꯇꯦꯟꯗꯔꯗ ꯑꯣꯄꯔꯦꯇꯤꯡ ꯄ꯭ꯔꯣꯁꯤꯗ꯭ꯌꯨꯔ, SOP, health ꯗꯤꯄꯥꯔꯠꯃꯦꯟꯠꯀꯤ ꯒꯥꯏꯗꯂꯥꯏꯟꯁꯤꯡ ꯅꯤꯡꯊꯤꯅ ꯉꯥꯛꯀꯗꯕꯅꯤ꯫ ꯂꯣꯏꯅꯅ SOPꯒꯤ ꯃꯊꯛꯇ ꯃꯍꯩꯔꯣꯏꯁꯤꯡ, ꯑꯣꯖꯥꯁꯤꯡ ꯑꯃꯗꯤ ꯁ꯭ꯇꯦꯛꯍꯣꯜꯗꯔꯁꯤꯡꯅ ꯉꯥꯛꯅ ꯆꯠꯀꯗꯕꯗꯤ ꯃꯍꯩꯔꯣꯏꯁꯤꯡꯅ ꯁ꯭ꯀꯨꯜ ꯀꯥꯕ ꯀꯥꯗꯕ ꯍꯥꯏꯕꯗꯨ ꯃꯃꯥ ꯃꯄꯥꯁꯤꯡꯒꯤ ꯀꯟꯁꯦꯟꯠꯇ ꯕꯦꯖ ꯇꯧꯒꯅꯤ꯫ ꯑꯣꯟꯂꯥꯏꯟ ꯅꯠꯇ꯭ꯔꯒ ꯐꯤꯖꯤꯀꯦꯜ ꯀ꯭ꯂꯥꯁꯁꯤꯡ ꯇꯧꯕꯒꯤ ꯃꯇꯝ ꯄꯨꯡ 3ꯗꯒꯤ 4 ꯐꯥꯎꯕꯗ ꯂꯦꯞꯀꯅꯤ, ꯑꯗꯨꯒ ꯀꯜꯆꯔꯦꯜ ꯑꯃꯗꯤ ꯁ꯭ꯄꯣꯔꯠꯁ ꯏꯚꯦꯟꯠꯁꯤꯡ ꯄꯥꯡꯊꯣꯛꯄꯗꯤ ꯑꯌꯥꯕ ꯄꯤꯗꯦ꯫ ꯃꯍꯩꯔꯣꯏ, ꯑꯣꯖꯥ, ꯁ꯭ꯇꯥꯐ ꯑꯃꯗꯤ ꯁ꯭ꯇꯦꯛꯍꯣꯜꯗꯔꯁꯤꯡꯅ ꯁ꯭ꯀꯨꯜ ꯀꯥꯔꯛꯄꯗ ꯐꯦꯁ ꯀꯣꯚꯔ, ꯃꯥꯁꯛ ꯁꯨꯡꯁꯣꯏ ꯁꯣꯏꯗꯅ ꯎꯞꯀꯗꯕꯅꯤ꯫ ꯃꯁꯤꯒꯤ ꯃꯊꯛꯇ ꯈꯨꯠ ꯁꯥ ꯁꯥꯄꯣꯟꯅ ꯇꯣꯏꯅ ꯍꯥꯝꯕ, ꯑꯜꯀꯣꯍꯣꯜ ꯕꯦꯁ ꯍꯦꯟ ꯁꯦꯅꯤꯇꯥꯏꯖꯔ ꯁꯤꯖꯤꯟꯅꯗꯨꯅ ꯁꯦꯡꯗꯣꯛꯄ ꯑꯃꯗꯤ ꯃꯇꯝ ꯃꯇꯝꯒꯤ ꯍꯦꯜꯊ ꯗꯤꯄꯥꯔꯠꯃꯦꯟꯠꯅ ꯏꯁꯨ ꯇꯧꯕ ꯒꯥꯏꯗꯂꯥꯏꯟꯁꯤꯡ ꯏꯟꯕ ꯌꯥꯎꯅ ꯑꯇꯩ ꯔꯨꯜ ꯀꯌꯥ ꯌꯥꯎꯔꯤ꯫ ꯑꯩꯈꯣꯏꯒꯤ ꯈꯨꯟꯅꯥꯏ ꯑꯁꯤꯗ ꯊꯤꯌꯦꯇꯔꯅ ꯑꯆꯨꯝꯕ ꯃꯥꯏꯑꯣꯟ ꯑꯃꯗ ꯄꯨꯔꯛꯅꯕꯒꯤ ꯑꯆꯧꯕ ꯄꯥꯝꯕꯩ ꯑꯃꯅꯤ ꯍꯥꯏꯅ ꯅꯥꯎꯔꯦꯝ ꯀꯣꯕꯤꯟ, ꯄ꯭ꯔꯗꯦꯁ ꯀꯪꯒ꯭ꯔꯦꯁ ꯀꯃꯤꯇꯤ ꯃꯦꯝꯕꯔ, MPCC, intending candidate 37 Kakching AC, Indian national ꯀꯪꯒ꯭ꯔꯦꯁꯅ ꯐꯣꯡꯗꯣꯔꯛꯂꯤ꯫ ꯂꯤꯕꯔꯇꯤ ꯊꯤꯌꯦꯇꯔ ꯀꯛꯆꯤꯡꯅ ꯆꯠꯂꯤꯕ ꯊꯥ ꯑꯁꯤꯒꯤ 5ꯗ ꯊꯤꯌꯦꯇꯔ ꯒ꯭ꯔꯨꯞ ꯑꯁꯤꯒꯤ 16ꯁꯨꯕ ꯃꯄꯣꯛ ꯅꯨꯃꯤꯠ ꯊꯧꯔꯝ ꯄꯥꯡꯊꯣꯛꯄꯒ ꯂꯣꯏꯅꯅ ꯈꯦꯇ꯭ꯔꯤ ꯁꯅꯥꯖꯥꯎꯕꯅ ꯏꯕ ꯗ꯭ꯔꯃꯥꯁꯤꯡꯒꯤ ꯐꯦꯁꯇꯤꯚꯦꯜꯒꯤ ꯍꯨꯝꯅꯤꯁꯨꯕ ꯅꯨꯃꯤꯠꯇ ꯑꯊꯣꯏꯕ ꯃꯤꯊꯨꯡ ꯑꯣꯏꯅ ꯁꯔꯨꯛ ꯌꯥꯔꯗꯨꯅ ꯅꯥꯎꯔꯦꯝ ꯀꯣꯕꯤꯟꯅ ꯃꯈꯥ ꯇꯥꯔꯗꯨꯅ ꯍꯥꯏ, ꯁꯨꯃꯥꯡ ꯂꯤꯂꯥꯗꯅ ꯌꯦꯡꯕꯤꯅꯕ ꯃꯤ ꯃꯌꯥꯝ ꯑꯃ ꯂꯩꯔꯒ ꯗ꯭ꯔꯃꯥꯗꯅ ꯌꯦꯡꯕꯤꯅꯕ ꯃꯤꯑꯣꯏ ꯃꯁꯤꯡ ꯑꯁꯤ ꯌꯥꯝꯅ ꯋꯥꯠꯄꯗꯧꯅ ꯇꯧꯔꯤ꯫ ꯗ꯭ꯔꯃꯥ ꯑꯁꯤꯁꯨ ꯃꯤꯌꯥꯝꯗ ꯌꯥꯝꯅ ꯀꯥꯟꯅꯔꯕ ꯄꯥꯎꯖꯦꯜ ꯀꯌꯥ ꯑꯃ ꯄꯤꯔꯤꯕꯅꯤ꯫ ꯗ꯭ꯔꯃꯥꯗꯁꯨ ꯌꯦꯡꯕꯤꯅꯕ ꯃꯤ ꯌꯥꯝꯅ ꯂꯩꯍꯟꯕꯒꯤ ꯊꯕꯛ ꯑꯁꯤ ꯂꯧꯈꯠꯄ ꯃꯊꯧ ꯇꯥꯏ ꯍꯥꯏꯅ ꯐꯣꯡꯗꯣꯛꯂꯛꯂꯤ꯫ ꯉꯁꯤꯒꯤ ꯐꯦꯁꯇꯤꯚꯦꯜ ꯑꯁꯤꯒꯤ ꯍꯨꯝꯅꯤꯁꯨꯕ ꯅꯨꯃꯤꯠꯇ ꯏꯝꯐꯥꯜ ꯊꯤꯌꯦꯇꯔ ꯏꯝꯐꯥꯜꯒꯤ ꯃꯉꯥꯜ ꯌꯥꯎꯗ꯭ꯔꯕ ꯅꯨꯃꯤꯠ ꯎꯠꯈꯤꯕ ꯊꯧꯔꯝ ꯑꯗꯨꯗ ꯌꯦꯡꯈꯣꯝ ꯙꯅꯟꯖꯣꯏ, ꯍꯥꯟꯅ ꯁꯥꯍꯤꯇ꯭ꯌ ꯁꯦꯕꯥ ꯁꯃꯤꯇꯤ ꯀꯛꯆꯤꯡ ꯃꯅꯤꯄꯨꯔꯒꯤ ꯄ꯭ꯔꯁꯤꯗꯦꯟꯠ ꯑꯣꯏꯔꯝꯕꯅ ꯊꯧꯔꯝ ꯃꯄꯨ ꯑꯣꯏꯅ ꯁꯔꯨꯛ ꯌꯥꯈꯤ꯫ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯀꯤ ꯚꯥꯏꯁ ꯄ꯭ꯔꯁꯤꯗꯦꯟꯠ ꯑꯣꯏꯔꯝꯕꯤ ꯏꯃꯥ ꯀꯩꯊꯦꯜꯒꯤ ꯂꯨꯆꯤꯡꯕꯤ ꯈ꯭ꯋꯥꯏꯔꯥꯛꯄꯝ ꯃꯪꯒꯤ ꯃꯁꯥꯒꯤ ꯑꯅꯥꯕ ꯑꯃꯅ ꯃꯔꯝ ꯑꯣꯏꯗꯨꯅ ꯉꯔꯥꯡ ꯂꯩꯈꯤꯗ꯭ꯔꯦ꯫ ꯂꯩꯈꯤꯗ꯭ꯔꯕꯒꯤ ꯃꯐꯝꯗ ꯆꯤꯐ ꯃꯤꯅꯤꯁꯇꯔ ꯌꯥꯎꯅ ꯃꯤꯌꯥꯝꯅ ꯍꯩ ꯂꯩ ꯀꯠꯇꯨꯅ ꯑꯋꯥꯕ ꯐꯣꯡꯗꯣꯛꯈ꯭ꯔꯦ꯫ ꯉꯁꯤ ꯑꯌꯨꯛ ꯏꯃꯥ ꯀꯩꯊꯦꯜ ꯅꯝꯕꯔ 1 ꯑꯃꯗꯤ 3ꯒ ꯂꯣꯟꯅꯕ ꯃꯔꯛꯇ ꯏꯃꯥ ꯃꯪꯒꯤ ꯑꯁꯤꯕ ꯍꯛꯆꯥꯡ ꯄꯨꯔꯛꯇꯨꯅ ꯆꯤꯐ ꯃꯤꯅꯤꯁꯇꯔ ꯌꯥꯎꯅ ꯃꯤꯌꯥꯝꯅ ꯍꯩꯀꯠ ꯂꯩꯀꯠ ꯇꯝꯕꯒ ꯂꯣꯏꯅꯅ ꯑꯋꯥꯕ ꯐꯣꯡꯗꯣꯛꯈꯤꯕꯅꯤ꯫ ꯉꯁꯤꯒꯤ ꯊꯧꯔꯝ ꯑꯗꯨꯗ MP Leishemba ꯁꯅꯥꯖꯥꯎꯕꯁꯨ ꯁꯔꯨꯛ ꯌꯥꯈꯤ꯫ ꯊꯧꯔꯝ ꯑꯗꯨꯗ ꯆꯤꯐ ꯃꯤꯅꯤꯁꯇꯔꯅ ꯐꯣꯡꯗꯣꯛꯈꯤꯕꯗ, ꯏꯃꯥ ꯃꯪꯒꯤ ꯑꯁꯤ ꯂꯝꯗꯝ ꯑꯁꯤꯒꯤ ꯃꯤꯌꯥꯝꯒꯤ ꯏꯍꯧ ꯀꯌꯥꯗ ꯁꯔꯨꯛ ꯌꯥꯗꯨꯅ ꯂꯝꯗꯝ ꯑꯁꯤꯕꯨ ꯑꯆꯨꯝꯕ ꯃꯥꯏꯀꯩꯗ ꯄꯨꯔꯛꯅꯕ ꯍꯣꯠꯅꯔꯝꯕꯤ ꯏꯃꯥꯅꯤ꯫ ꯀꯣꯚꯤꯗ-19ꯒꯤ ꯋꯥꯔꯕ ꯃꯇꯝ ꯑꯗꯨꯗ ꯃꯍꯥꯛꯅ ꯂꯨꯆꯤꯡꯗꯨꯅ ꯀꯩꯊꯦꯜ ꯐꯝꯕꯤ ꯏꯃꯥꯁꯤꯡꯗ ꯍꯥꯏꯖꯕꯗꯒꯤ ꯀꯩꯊꯦꯜ ꯊꯤꯡꯗꯨꯅ ꯂꯝꯗꯝ ꯑꯁꯤꯗ ꯂꯥꯏꯅꯥ ꯂꯥꯏꯆꯠ ꯄꯥꯛ ꯁꯟꯅ ꯁꯟꯗꯣꯔꯛꯇꯨꯅ ꯃꯤꯁꯤ ꯃꯤꯅꯥ ꯌꯥꯎꯔꯝꯒꯗꯕꯗꯒꯤ ꯀꯟꯕ ꯉꯝꯈꯤ꯫ ꯑꯃꯔꯣꯝꯗ ꯁꯔꯀꯥꯔ ꯑꯁꯤꯅ ꯍꯩꯇ ꯍꯩꯇ ꯃꯤꯌꯥꯝꯒꯤ ꯃꯇꯦꯡ ꯄꯥꯡꯂꯒ ꯂꯩꯉꯥꯛ ꯁꯥꯁꯟ ꯄꯨꯔꯛꯄ ꯑꯁꯤꯗ ꯑꯁꯣꯏ ꯑꯉꯥꯝ ꯀꯌꯥ ꯑꯃ ꯇꯥꯁꯤꯟꯕꯤꯔꯒ ꯈꯣꯝꯖꯤꯟꯕꯤꯔꯒ ꯁꯔꯀꯥꯔ ꯑꯁꯤ ꯃꯤꯌꯥꯝꯒꯤ ꯐꯅꯕꯇ ꯇꯧꯀꯣ ꯍꯥꯏꯕꯤꯔꯝꯃꯤ꯫ ꯃꯍꯥꯛꯅ ꯂꯩꯕꯥꯛ ꯑꯁꯤꯒꯤꯗꯃꯛ, ꯈꯨꯟꯅꯥꯏ ꯑꯁꯤꯒꯤꯗꯃꯛ ꯀꯠꯊꯣꯛꯈꯤꯕ ꯃꯌꯥꯝ ꯑꯗꯨꯕꯨ ꯏꯁꯣꯔꯅ ꯃꯅꯨꯡ ꯃꯇꯝ ꯆꯥꯗꯅ ꯄꯨꯕꯤꯈꯤꯕ ꯑꯁꯤꯃꯛꯇꯤ ꯅꯨꯡꯉꯥꯏꯇꯦ꯫ ꯃꯍꯥꯛꯀꯤ ꯊꯋꯥꯏꯅ ꯏꯪꯅ ꯆꯤꯛꯅ ꯂꯩꯕ ꯑꯣꯏꯔꯁꯅꯨ ꯍꯥꯏꯕꯒ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ ꯍꯥꯏꯅꯁꯨ ꯐꯣꯡꯗꯣꯛꯈꯤ꯫ ꯂꯝꯂꯥꯏ ꯃꯥꯏꯀꯩꯒꯤ ꯑꯣꯏꯅ ꯀꯨꯝꯒꯤ ꯅꯣꯡ ꯃꯇꯝ ꯆꯥꯅ ꯆꯨꯈꯤꯗꯕ ꯑꯃꯗꯤ ꯂꯤꯛꯅ ꯆꯨꯈꯤꯕꯅ ꯑꯄꯨꯟꯕ ꯂꯧꯐꯝꯒꯤ ꯆꯥꯗ 75ꯗꯤ ꯂꯧ ꯂꯣꯛꯂꯣꯏꯗꯧꯔꯤ꯫ ꯍꯤꯔꯝ ꯑꯁꯤꯒꯤ ꯃꯇꯥꯡꯗ ꯂꯝꯂꯥꯏ ꯃꯄꯥꯔꯤ ꯊꯧꯒꯜ ꯂꯨꯞꯀꯤ ꯂꯨꯆꯤꯡꯕꯁꯤꯡꯒꯤ ꯑꯣꯏꯕ ꯑꯄꯨꯟꯕ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯄꯣꯂꯤꯇꯤꯀꯦꯜ ꯑꯦꯛꯇꯤꯚꯤꯁ ꯁꯥꯄꯝ ꯀꯪꯂꯩꯄꯥꯜ ꯃꯩꯇꯩꯅ ꯁ꯭ꯄꯦꯁꯦꯜ ꯏꯟꯚꯥꯏꯇꯤ ꯑꯣꯏꯅ ꯁꯔꯨꯛ ꯌꯥꯈꯤ꯫ ꯂꯝꯂꯥꯏꯒꯤ ꯂꯧꯐꯝꯒꯤ ꯑꯌꯥꯝꯕ ꯁꯔꯨꯛ ꯂꯧ ꯂꯣꯛꯇ꯭ꯔꯦ, ꯐꯧꯊꯣꯛ ꯂꯩꯇ꯭ꯔꯦ꯫ ꯐꯤꯕꯝ ꯑꯁꯤꯗ ꯂꯧꯃꯤꯁꯤꯡ ꯀꯣꯛꯇ ꯈꯨꯠ ꯍꯥꯞꯄ ꯍꯥꯏꯕꯗꯨꯒꯤ ꯊꯥꯛꯇ ꯋꯥꯅꯔꯦ꯫ ꯂꯧꯃꯤ ꯃꯤꯌꯥꯝꯒꯤ ꯑꯋꯥꯕ ꯌꯦꯡꯕꯤꯔꯒ ꯃꯤꯅꯨꯡꯁꯤ ꯆꯥꯎꯕ ꯂꯧꯄꯨꯁꯤꯡꯅ ꯂꯧꯁꯥ ꯂꯧꯕꯤꯒꯅꯨ ꯍꯥꯏꯅ ꯄꯣꯂꯤꯇꯤꯀꯦꯜ ꯑꯦꯛꯇꯤꯚꯤꯁ ꯁꯥꯄꯝ ꯀꯪꯂꯩꯄꯥꯜ ꯃꯩꯇꯩꯅ ꯐꯣꯡꯗꯣꯛꯂꯛꯂꯤ꯫ ꯀꯔꯤꯒꯨꯝꯕ ꯂꯧꯃꯤꯁꯤꯡꯗ ꯂꯧꯄꯨꯅ ꯑꯀꯜ ꯑꯔꯤꯡ ꯁꯤꯡꯕꯒꯤ ꯊꯕꯛ ꯇꯧꯔꯛꯂꯒꯗꯤ ꯂꯝꯂꯥꯏ ꯃꯄꯥꯔꯤ ꯊꯧꯒꯜ ꯂꯨꯞꯇ ꯏ-ꯄꯥꯎ ꯐꯥꯎꯕꯤꯔꯛꯅꯕꯁꯨ ꯅꯤꯡꯁꯤꯡꯂꯛꯂꯤ꯫ ꯉꯁꯤ ꯑꯌꯨꯛ ꯄꯨꯡ 9 ꯇꯥꯕ ꯃꯇꯝꯗ ꯖꯤꯔꯤꯕꯥꯝꯒꯤ ꯕꯥꯕꯨꯄꯥꯔꯥꯗ ꯂꯩꯕ ꯖꯤꯔꯤ ꯏꯃꯥ ꯃꯩꯔꯥ ꯄꯥꯏꯕꯤ ꯑꯄꯨꯟꯕ ꯂꯨꯞ ꯖꯤꯝꯄꯥꯜꯒꯤ ꯁꯪꯂꯦꯟꯗ ꯖꯤꯔꯤ ꯏꯃꯥ ꯃꯩꯔꯥ ꯄꯥꯏꯕꯤ ꯑꯄꯨꯟꯕ ꯂꯨꯞ ꯂꯤꯡꯈꯠꯈꯤꯕꯒꯤ 19ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯊꯧꯔꯝ ꯑꯗꯨꯗ S ꯃꯅꯤꯇꯣꯟ ꯁꯤꯡꯍ, General Secretary, Senior Citizen Society Jiribam, A ꯑꯁꯪꯕꯤ Devi, president in-charge ꯖꯤꯝꯄꯥꯜ, ꯑꯃꯗꯤ KH ꯃꯦꯝꯇꯣꯝꯕꯤ ꯗꯦꯕꯤ, ꯐꯥꯎꯟꯗꯔ ꯄ꯭ꯔꯁꯤꯗꯦꯟꯠ ꯖꯤꯝꯄꯥꯜ, B ꯁꯔꯠ ꯁꯔꯃ, ꯑꯦꯗꯚꯥꯏꯖꯔ ꯖꯤꯝꯄꯥꯜꯅ ꯆꯤꯐ ꯒꯦꯁ꯭ꯠ, ꯄ꯭ꯔꯁꯤꯗꯦꯟꯠ ꯑꯃꯗꯤ ꯒꯦꯁ꯭ꯠ ꯑꯣꯐ ꯑꯣꯅꯔꯁꯤꯡ ꯑꯣꯏꯅ ꯗꯥꯏꯁꯇ ꯐꯝꯈꯤ꯫ ꯖꯤꯝꯄꯥꯜꯒꯤ ꯄ꯭ꯔꯁꯤꯗꯦꯟꯠ ꯏꯟꯆꯥꯔꯖ A ꯑꯁꯪꯕꯤ ꯗꯦꯕꯤꯅ ꯖꯤꯝꯄꯥꯜꯒꯤ ꯐꯤꯔꯥꯜ ꯆꯤꯡꯈꯠꯈꯤ꯫ ꯆꯤꯐ ꯒꯦꯁ꯭ꯠ ꯑꯣꯏꯈꯤꯕ S ꯃꯅꯤꯇꯣꯟ ꯁꯤꯡꯍꯅ ꯃꯩꯔꯥ ꯆꯨꯈꯠꯇꯨꯅ ꯊꯧꯔꯝ ꯍꯧꯗꯣꯛꯈꯤ꯫ ꯆꯤꯐ ꯒꯦꯁ꯭ꯠꯀꯤ ꯋꯥꯔꯣꯜ ꯄꯤꯔꯗꯨꯅ S ꯃꯅꯤꯇꯣꯟ ꯁꯤꯡꯍꯅ ꯍꯥꯏ, ꯗꯤꯁꯦꯝꯕꯔ 12ꯗ ꯅꯨꯄꯤ ꯂꯥꯜ ꯅꯨꯃꯤꯠ ꯑꯗꯨꯗ ꯏꯃꯥꯁꯤꯡꯅ ꯂꯧꯈꯤꯕ ꯊꯧꯗꯥꯡꯕꯨ ꯉꯁꯤꯒꯤ ꯃꯤꯔꯣꯜ ꯀꯌꯥꯅ ꯀꯥꯎꯗ꯭ꯔꯤ꯫ ꯂꯣꯏꯅꯅ ꯏꯟꯗꯤꯌꯥꯗꯗꯤ ꯉꯁꯤꯇ ꯃꯤꯀꯞ ꯊꯣꯛꯂꯛꯄꯒꯨꯝ ꯇꯧꯏ, ꯑꯗꯨꯕꯨ ꯃꯅꯤꯄꯨꯔꯗꯗꯤ ꯅꯨꯄꯤꯒꯤ ꯄꯥꯡꯒꯜ ꯊꯧꯅꯥ ꯑꯁꯤ ꯆꯍꯤ 100ꯒꯤ ꯃꯃꯥꯡꯗ ꯂꯩꯈ꯭ꯔꯦ ꯍꯥꯏꯕ ꯋꯥꯐꯝ ꯀꯌꯥꯁꯨ ꯐꯣꯡꯗꯣꯛꯈꯤ꯫ ꯃꯄꯣꯛ ꯊꯧꯔꯝ ꯑꯁꯤꯒ ꯃꯔꯤ ꯂꯩꯅꯅ ꯖꯤꯝꯄꯥꯜꯒꯤ ꯐꯥꯎꯟꯗꯔ ꯏꯃꯥꯁꯤꯡ ꯑꯃꯗꯤ ꯖꯤꯝꯄꯥꯜꯒꯤ ꯊꯧꯔꯝ ꯊꯧꯃꯤꯁꯤꯡꯗ ꯑꯆꯝꯕ ꯈꯨꯗꯣꯜꯁꯨ ꯇꯝꯈꯤ꯫ ꯃꯇꯨꯡ ꯄꯨꯟꯅ ꯆꯥꯛꯂꯦꯟ ꯑꯃꯁꯨ ꯆꯥꯃꯤꯟꯅꯗꯨꯅ ꯊꯧꯔꯝ ꯑꯗꯨ ꯂꯣꯏꯁꯤꯟꯈꯤ꯫ ꯅꯦꯁꯅꯦꯜ ꯑꯦꯗꯨꯀꯦꯁꯟ ꯄꯣꯂꯤꯁꯤ, NEP 2020 ꯆꯠꯅꯍꯟꯅꯕ ꯍꯣꯠꯅꯕꯗ ꯆꯣꯏꯁ ꯕꯦꯁ ꯀ꯭ꯔꯦꯗꯤꯠ ꯁꯤꯁꯇꯦꯝ, CBCS, ꯑꯃꯗꯤ ꯂꯔꯅꯤꯡ ꯑꯥꯎꯠꯀꯝ ꯀꯔꯤꯀꯨꯂꯝ ꯐ꯭ꯔꯦꯝꯋꯔꯛ, LOCF, ꯁꯦꯝꯅꯕꯒꯤ ꯃꯇꯥꯡꯗ ꯁ꯭ꯇꯦꯠ ꯄ꯭ꯔꯣꯖꯦꯛ ꯗꯤꯔꯦꯛꯇꯔ ꯔꯨꯁꯥ ꯃꯅꯤꯄꯨꯔꯒꯤ ꯃꯤꯠꯌꯦꯡ ꯃꯈꯥꯗ ꯅꯨꯃꯤꯠ 5ꯅꯤ ꯆꯨꯞꯅ ꯆꯠꯊꯒꯗꯕ ꯋꯥꯔꯛꯁꯣꯞ ꯉꯁꯤ DM College of Teacher Education, Imphal ꯍꯧꯗꯣꯛꯈ꯭ꯔꯦ꯫ ꯍꯥꯏꯔꯤꯕ ꯋꯥꯔꯛꯁꯣꯞ ꯄ꯭ꯔꯣꯒ꯭ꯔꯥꯝ ꯑꯁꯤ ꯉꯁꯤꯗꯒꯤ ꯍꯧꯔꯒ ꯅꯕꯦꯝꯕꯔ 13 ꯐꯥꯎꯕ Directorate of University and Higher Educationꯒ ꯂꯣꯏꯅꯅ DM College of Teachers Education, Imphal ꯑꯃꯗꯤ GP women's ꯀꯣꯂꯦꯖꯒ ꯄꯨꯟꯅ ꯈꯨꯠꯁꯝꯅꯗꯨꯅ ꯄꯥꯡꯊꯣꯛꯀꯗꯕꯅꯤ꯫ ꯊꯧꯔꯝꯒ ꯃꯔꯤ ꯂꯩꯅꯅ ꯑꯦꯗꯨꯀꯦꯁꯟ ꯃꯤꯅꯤꯁꯇꯔ ꯔꯥꯖꯦꯟꯅ ꯍꯥꯏꯈꯤꯕꯗ, NEP 2020 ꯂꯥꯛꯄꯗꯒꯤ ꯑꯦꯗꯨꯀꯦꯁꯟꯗ ꯆꯥꯎꯅ ꯑꯍꯣꯡꯕ ꯂꯥꯛꯂꯒꯅꯤ꯫ ꯃꯍꯩꯔꯣꯏꯁꯤꯡꯕꯨ ꯃꯄꯨꯡ ꯐꯥꯕ ꯃꯤ ꯑꯃꯃꯝ ꯑꯣꯏꯅꯕ ꯑꯃꯗꯤ ꯃꯁꯥ ꯃꯔꯣꯝꯗꯣꯝ ꯂꯦꯞꯄ ꯉꯝꯅꯕ ꯚꯣꯀꯦꯁꯅꯦꯜ ꯑꯦꯗꯨꯀꯦꯁꯟꯒꯤ ꯁꯔꯨꯛ ꯀꯌꯥ ꯑꯃ ꯄꯣꯂꯤꯁꯤ ꯑꯁꯤꯗ ꯌꯥꯎꯔꯤ꯫ 2030 ꯐꯥꯎꯕꯗ ꯄꯣꯂꯤꯁꯤ ꯑꯁꯤꯗ ꯌꯥꯎꯔꯤꯕ ꯀꯟꯇꯦꯟꯠꯁꯤꯒꯤ ꯃꯇꯨꯡ ꯏꯟꯅ ꯃꯇꯤꯛ ꯆꯥꯕ ꯃꯍꯩꯔꯣꯏ ꯄꯨꯊꯣꯛꯄ ꯉꯝꯒꯗꯕꯅꯤ꯫ ꯃꯁꯤꯃꯛ ꯑꯣꯖꯥꯁꯤꯡꯅ ꯌꯧꯕ ꯉꯝꯅꯕ ꯍꯣꯠꯅꯕꯗ ꯄꯨꯝꯅꯃꯛꯅ ꯍꯣꯠꯅꯃꯤꯟꯅꯁꯤ ꯍꯥꯏꯈꯤ꯫ ꯖꯥꯇꯤ ꯑꯣꯔ ꯇꯣꯉꯥꯟ ꯇꯣꯉꯥꯟꯕ ꯇ꯭ꯔꯥꯏꯕꯁꯤꯡꯒ ꯃꯔꯤ ꯂꯩꯅꯕꯁꯤꯡꯁꯨ ꯑꯩꯈꯣꯏꯅ ꯄꯥꯔꯠ ꯃꯇꯦꯛ ꯑꯃꯃꯝ ꯑꯩꯈꯣꯏ ꯍꯤꯁꯇ꯭ꯔꯤꯒꯤ ꯁꯕꯖꯦꯛ ꯇꯧꯔꯛꯄ ꯀꯥꯟꯗ ꯑꯩꯈꯣꯏ ꯑꯗꯨꯝꯕꯗꯨ ꯍꯥꯞꯄꯒ ꯑꯩꯈꯣꯏꯒꯤ ꯂꯩꯔꯤꯕ ꯁꯥꯇ꯭ꯔꯁꯤꯡ ꯃꯌꯥꯝꯁꯤꯡꯁꯤꯗ ꯅꯤꯡꯁꯤꯡꯍꯟꯅꯕꯒꯤ, ꯃꯦꯃꯣꯔꯤ ꯑꯣꯏꯅꯕꯒꯤ, ꯃꯁꯤ ꯃꯌꯥꯝꯁꯤ ꯂꯣꯏꯅ ꯀꯥꯎꯊꯣꯛꯄ ꯀꯥꯟꯗ ꯑꯩꯈꯣꯏꯅ ꯁꯣꯝꯗ ꯑꯧꯔꯪꯒꯖꯦꯕꯀꯤ ꯑꯣꯔ ꯑꯂꯦꯛꯖꯦꯟꯗꯔꯒꯤ, ꯇꯤꯄꯨ ꯁꯨꯜꯇꯥꯟꯒꯤ ꯑꯗꯨꯒꯤ ꯍꯤꯁꯇ꯭ꯔꯤꯗꯨ ꯉꯥꯛꯇ ꯑꯩꯈꯣꯏꯅ ꯈꯪ ꯂꯩꯔꯤꯉꯩꯗ ꯑꯩꯈꯣꯏꯁꯤ ꯀꯔꯤꯅꯣ ꯍꯥꯏꯕꯗꯤ ꯑꯩꯈꯣꯏ ꯀꯥꯎꯊꯣꯔꯛꯑꯦꯕ꯫ ꯑꯩꯈꯣꯏ ꯃꯩꯇꯩꯁꯤ ꯀꯔꯤꯅꯣ ꯍꯥꯏꯕꯁꯤ ꯑꯩꯈꯣꯏ ꯀꯥꯎꯔꯛꯑꯦꯕ꯫ ꯁꯨꯃꯥꯏꯅ ꯇꯧꯗꯅ ꯁꯤꯒꯨꯝꯕ ꯃꯌꯥꯝꯁꯤꯡꯁꯤꯁꯨ ꯑꯩꯈꯣꯏ ꯀꯥꯔꯤꯀꯨꯂꯝꯗ ꯑꯩꯈꯣꯏ ꯍꯥꯞꯄꯒ ꯑꯩꯈꯣꯏ ꯇꯧꯁꯦꯅ ꯑꯩꯈꯣꯏ ꯇꯧꯔꯤ꯫ ꯉꯁꯤꯒꯤ ꯊꯧꯔꯝ ꯑꯗꯨꯗ ꯁ꯭ꯔꯤꯃꯇꯤ A.K. ꯁꯨꯔꯣꯙꯤꯅꯤ Devi, Principal, DM College of Teacher Education, ꯏꯝꯐꯥꯜꯅ ꯊꯧꯔꯝ ꯃꯄꯨ, Director, University and Higher Education, Doctor ꯔꯪꯒꯤꯇꯥꯕꯂꯤ Waikhom, Doctor Rajkumari ꯇꯝꯐꯥꯁꯅꯥ, Principal, GP Women's Collegeꯅ ꯑꯈꯟꯅꯕ ꯃꯤꯊꯨꯡꯁꯤꯡ ꯑꯣꯏꯅ ꯁꯔꯨꯛ ꯌꯥꯈꯤ꯫ ꯋꯥꯔꯛꯁꯣꯞ ꯄ꯭ꯔꯣꯒ꯭ꯔꯥꯝ ꯑꯁꯤꯗ ꯃꯅꯤꯄꯨꯔꯗ ꯂꯩꯔꯤꯕ ꯁꯔꯀꯥꯔꯒꯤ ꯀꯣꯂꯦꯖꯁꯤꯡꯒꯤ ꯑꯣꯏꯕ ꯑꯣꯖꯥ ꯑꯌꯥꯝꯕꯅ ꯁꯔꯨꯛ ꯌꯥꯔꯤ꯫ ꯂꯣꯏꯁꯤꯟꯕ ꯅꯨꯃꯤꯠꯇ NEPꯕꯨ ꯃꯌꯦꯛ ꯁꯦꯡꯅ ꯈꯪꯅꯕ ꯏꯗꯨꯀꯦꯁꯟ ꯗꯤꯄꯥꯔꯠꯃꯦꯟꯠꯅ ꯄꯨꯊꯣꯛꯄ ꯏꯔꯩꯕꯥꯛꯀꯤꯗꯃꯛ ꯍꯥꯏꯅ ꯃꯤꯡꯊꯣꯟꯕ ꯁꯨꯃꯥꯡ ꯂꯤꯂꯥ ꯎꯠꯈꯤ꯫ ꯏꯝꯐꯥꯜ ꯏꯁꯀꯤ ꯃꯅꯨꯡ ꯆꯟꯅ ꯂꯩꯕ ꯃꯣꯏꯔꯥꯡ ꯄꯨꯔꯦꯜꯒꯤ ꯏꯕꯨꯙꯧ ꯈꯝꯂꯥꯡꯕꯒꯤ ꯁꯪꯂꯦꯟ ꯁꯥꯕ ꯂꯣꯏꯔꯗꯨꯅ ꯍꯧꯅꯕꯒꯤ ꯃꯇꯨꯡ ꯏꯟꯅ ꯉꯁꯤ ꯑꯦꯗꯚꯥꯏꯖꯔ ꯇꯨ CM Manipur ꯊꯧꯅꯥꯎꯖꯝ ꯁ꯭ꯌꯥꯝꯀꯨꯃꯥꯔꯅ ꯁꯪꯒꯥꯈ꯭ꯔꯦ꯫ ꯉꯁꯤ ꯁꯪꯒꯥꯕꯒ ꯃꯔꯤ ꯂꯩꯅꯅ ꯁ꯭ꯌꯥꯝꯀꯨꯃꯥꯔꯅ ꯍꯥꯏ, ꯏꯕꯨꯙꯧꯒꯤ ꯁꯪꯂꯦꯟ ꯑꯁꯤ ꯃꯃꯥꯡ ꯆꯍꯤꯗꯒꯤ ꯁꯥꯕ ꯂꯣꯏꯗꯨꯅ ꯂꯩꯔꯕꯅꯤ, ꯑꯗꯨꯕꯨ ꯀꯣꯚꯤꯗꯅ ꯃꯔꯝ ꯑꯣꯏꯗꯨꯅ ꯁꯪꯒꯥꯕ ꯌꯥꯗꯗꯨꯅ ꯂꯥꯛꯈꯤꯕꯅꯤ꯫ ꯃꯩꯇꯩꯒꯤ ꯎꯃꯪ ꯂꯥꯏ ꯉꯁꯤ ꯐꯥꯎꯕ ꯃꯩꯍꯧꯔꯣꯜꯗꯒꯤ ꯆꯠꯅꯗꯨꯅ ꯂꯥꯛꯄ ꯑꯁꯤꯅ ꯀꯜꯆꯔ, ꯃꯁꯤꯒꯤ ꯐꯖꯈ꯭ꯔꯕ ꯄꯨꯋꯥꯔꯤꯒꯤ ꯁꯥꯒꯣꯟꯅꯔꯕ ꯊꯛꯁꯤ ꯈꯥꯁꯤ ꯑꯃꯗꯤ ꯏꯁꯣꯔꯒ ꯃꯤꯒ ꯂꯣꯏꯅꯕ ꯑꯁꯤ ꯍꯔꯥꯎꯕꯗ ꯎꯕ ꯐꯪꯏ꯫ ꯃꯗꯨꯒꯤ ꯆꯠꯅꯕꯤ ꯊꯛꯁꯤ ꯈꯥꯁꯤ ꯑꯗꯨ ꯃꯥꯡꯊꯔꯛꯄꯗꯒꯤ ꯀꯥꯡꯈꯣꯡ ꯆꯥꯏꯕ, ꯑꯃꯒ ꯑꯃꯒ ꯅꯨꯡꯁꯤꯅꯔꯛꯇꯕ ꯑꯣꯏꯔꯛꯏ ꯍꯥꯏꯅ ꯐꯣꯡꯗꯣꯔꯛꯄꯒ ꯂꯣꯏꯅꯅ ꯉꯁꯤ ꯏꯕꯨꯙꯧ ꯁꯪꯂꯦꯟ ꯁꯪꯒꯥꯔꯤꯕ ꯑꯁꯤꯅ ꯃꯥꯂꯦꯝꯗ ꯁꯥꯟꯇꯤ ꯄꯨꯔꯛꯄ, ꯂꯝꯗꯝ ꯑꯁꯤꯗ ꯂꯩꯔꯤꯕ ꯏꯃꯥ ꯏꯕꯦꯜ, ꯂꯥꯏ ꯒꯨꯔꯨ ꯈꯨꯗꯤꯡꯃꯛ ꯊꯛꯁꯤ ꯈꯥꯁꯤ ꯅꯥꯏꯕ ꯂꯝꯗꯝ ꯑꯃ ꯑꯣꯏꯔꯁꯅꯨ ꯍꯥꯏꯅ ꯐꯣꯡꯗꯣꯔꯛꯂꯤ꯫ ꯅꯣꯡ ꯀꯟꯅ ꯆꯨꯕꯗꯒꯤ ꯏꯁꯤꯡꯅ ꯊꯨꯝꯖꯤꯟꯈ꯭ꯔꯕ ꯆꯦꯟꯅꯥꯏꯒꯤ ꯃꯐꯝꯁꯤꯡ ꯇꯥꯃꯤꯜ ꯅꯥꯗꯨ ꯆꯤꯐ ꯃꯤꯅꯤꯁꯇꯔ M.K. ꯁ꯭ꯇꯦꯂꯤꯟꯅ ꯆꯠꯇꯨꯅ ꯌꯦꯡꯁꯤꯟꯈ꯭ꯔꯦ꯫ ꯍꯧꯈꯤꯕ ꯆꯍꯤ 6ꯀꯤ ꯃꯅꯨꯡꯗ ꯈ꯭ꯋꯥꯏꯗꯒꯤ ꯍꯦꯟꯅ ꯅꯣꯡ ꯆꯨꯕꯒꯤ ꯆꯥꯡ ꯑꯣꯏꯈꯤ꯫ ꯏꯟꯗꯤꯌꯟ ꯃꯦꯇꯦꯔꯣꯂꯣꯖꯤꯀꯦꯜ ꯗꯤꯄꯥꯔꯠꯃꯦꯟꯠ, IMDꯅ ꯍꯥꯏꯈꯤꯕꯗ, ꯕꯦ ꯑꯣꯐ ꯕꯦꯡꯒꯜꯗ ꯑꯣꯏꯔꯤꯕ ꯅꯣꯡꯂꯩ ꯅꯨꯡꯁꯤꯠ ꯑꯗꯨ ꯋꯦꯁ ꯅꯣꯔꯊ ꯋꯦꯁ ꯋꯥꯔꯗꯁꯇ ꯆꯠꯈ꯭ꯔꯦ꯫ ꯅꯕꯦꯝꯕꯔ 11ꯒꯤ ꯑꯌꯨꯛꯇ ꯇꯥꯃꯤꯜ ꯅꯥꯗꯨꯒꯤ ꯁꯃꯨꯗ꯭ꯔ ꯈꯣꯡꯕꯥꯜꯂꯣꯝꯗ ꯌꯧꯔꯛꯂꯒꯅꯤ꯫ IMDꯅ ꯍꯥꯏꯈꯤꯕꯗ, ꯅꯕꯦꯝꯕꯔ 9ꯗꯒꯤ 11 ꯐꯥꯎꯕ ꯇꯥꯃꯤꯜ ꯅꯥꯗꯨꯒꯤ ꯃꯐꯝ ꯀꯌꯥꯗ ꯑꯀꯟꯕ ꯅꯣꯡ ꯅꯨꯡꯁꯤꯠ ꯌꯧꯔꯛꯂꯒꯅꯤ꯫ ꯊꯥꯎꯒꯤ ꯃꯃꯜ ꯍꯦꯟꯒꯠꯇꯨꯅ ꯁꯦꯟꯇꯔꯅ ꯂꯨꯄꯥ ꯂꯥꯈ ꯀꯣꯇꯤ 4 ꯈꯣꯝꯒꯠꯈ꯭ꯔꯦ ꯍꯥꯏꯅ ꯋꯦꯁ ꯕꯦꯡꯒꯣꯜ ꯆꯤꯐ ꯃꯤꯅꯤꯁꯇꯔ ꯃꯃꯇꯥ ꯕꯦꯅꯔꯖꯤꯅ ꯍꯥꯏꯈ꯭ꯔꯦ꯫ ꯈꯣꯝꯒꯠꯈ꯭ꯔꯕ ꯁꯦꯟꯐꯝ ꯑꯗꯨ ꯁ꯭ꯇꯦꯠꯁꯤꯡꯗ ꯆꯥꯛꯊꯨꯡ ꯃꯥꯟꯅꯅ ꯌꯦꯟꯊꯣꯛꯀꯗꯕꯅꯤ ꯍꯥꯏꯅꯁꯨ ꯗꯤꯃꯥꯟ ꯇꯧꯈꯤ꯫ ꯍꯟꯗꯛ ꯄꯦꯇ꯭ꯔꯣꯜ ꯑꯃꯁꯨꯡ ꯗꯤꯖꯜꯒꯤ ꯃꯃꯜ ꯍꯟꯊꯔꯛꯂꯤꯕꯁꯤ ꯁ꯭ꯇꯦꯠ ꯃꯉꯥꯗ ꯄꯥꯡꯊꯣꯛꯀꯗꯧꯔꯤꯕ ꯑꯦꯁꯦꯝꯕ꯭ꯂꯤ ꯃꯤꯈꯜꯁꯤꯡ ꯌꯦꯡꯂꯒꯅꯤ꯫ ꯁ꯭ꯇꯦꯠꯁꯤꯡꯅ ꯚꯦꯠ ꯍꯟꯊꯍꯟꯅꯕ ꯁꯦꯟꯇꯔꯅ ꯈꯪꯍꯜꯂꯤꯕꯁꯤꯅ ꯁ꯭ꯇꯦꯠꯁꯤꯡꯅ ꯀꯗꯥꯏꯗꯒꯤ ꯁꯦꯜ ꯐꯪꯒꯗꯧꯔꯤꯕꯅꯣ ꯍꯪꯈꯤ꯫ ꯁꯦꯜ ꯊꯨꯝꯒꯤ ꯄ꯭ꯔꯣꯕ꯭ꯂꯦꯝ ꯀꯌꯥ ꯂꯩꯔꯕꯁꯨ ꯁꯕꯁꯤꯗꯤꯗꯤ ꯑꯗꯨꯝ ꯄꯤꯔꯤ꯫ ꯃꯤꯈꯜꯕꯨ ꯅꯛꯁꯤꯜꯂꯛꯂꯕ ꯁꯦꯟꯇ꯭ꯔꯦꯜ ꯒꯚꯔꯟꯃꯦꯟꯠꯅ ꯄꯣꯠ ꯆꯩꯒꯤ ꯃꯃꯜ ꯍꯟꯊꯔꯛꯀꯅꯤ, ꯑꯗꯨꯒ ꯃꯤꯈꯜ ꯍꯦꯛ ꯂꯣꯏꯕꯒ ꯃꯃꯜ ꯑꯃꯨꯛ ꯍꯦꯟꯒꯠꯂꯛꯀꯅꯤ ꯍꯥꯏꯈꯤ꯫ All Borobekra People's Welfare Association, ABPWAꯅ ꯁꯤꯟꯗꯨꯅ ꯊꯥ ꯑꯁꯤꯒꯤ 2ꯗꯒꯤ ꯅꯨꯃꯤꯠ 5ꯅꯤ ꯆꯨꯞꯅ ꯆꯠꯊꯔꯛꯄ ꯐꯥꯔꯁ ꯋꯤꯟꯇꯔ ꯁ꯭ꯄꯣꯔꯠꯁ ꯃꯤꯠ 2021 ꯉꯁꯤ ꯍꯧꯅꯕꯤ ꯃꯇꯨꯡ ꯏꯟꯅ ꯐꯨꯠꯕꯣꯜ ꯐꯥꯏꯅꯦꯜ ꯃꯦꯆ ꯁꯥꯟꯅꯗꯨꯅ ꯑꯃꯗꯤ ꯃꯅꯤꯄꯨꯔ ꯐꯨꯗ ꯏꯟꯗꯁꯇ꯭ꯔꯤꯁ ꯀꯣꯔꯄꯣꯔꯦꯁꯟ ꯂꯤꯃꯤꯇꯦꯗꯀꯤ ꯚꯥꯏꯁ ꯆꯦꯌꯔꯃꯦꯟ K ꯁꯔꯠꯀꯨꯃꯥꯔꯅ ꯆꯤꯐ ꯒꯦꯁ ꯑꯣꯏꯗꯨꯅ ꯂꯣꯏꯁꯤꯟꯈ꯭ꯔꯦ꯫ ꯂꯣꯏꯁꯤꯟꯕꯒꯤ ꯊꯧꯔꯝ ꯑꯗꯨꯗ ꯕꯦꯡꯒ꯭ꯂꯣꯔꯗ ꯄꯥꯡꯊꯣꯛꯈꯤꯕ ꯀꯦꯝꯄꯦꯒꯧꯗꯥ ꯅꯦꯁꯅꯦꯜ ꯃꯤꯛꯁ ꯃꯥꯔꯁꯦꯜ ꯑꯥꯔꯠꯁ ꯑꯃꯗꯤ ꯁ꯭ꯇ꯭ꯔꯥꯏꯀꯤꯡ MMA ꯆꯦꯝꯄꯤꯌꯟꯁꯤꯞꯇ ꯁ꯭ꯇ꯭ꯔꯥꯏꯀꯤꯡ MMA ꯐꯥꯏꯇꯤꯡꯗ ꯒꯣꯜ ꯃꯦꯗꯜ ꯑꯃꯗꯤ MMAꯗ ꯕ꯭ꯔꯣꯟꯖ ꯃꯦꯗꯜ ꯂꯧꯔꯛꯈꯤꯕ ꯐꯥꯟꯖꯧꯕꯝ ꯅꯤꯔꯟꯖꯟ ꯁꯤꯡꯍ ꯑꯃꯗꯤ ABPWAꯒꯤ ꯑꯦꯗꯚꯥꯏꯖꯔ ꯄꯣꯔꯤꯇꯣꯁꯅ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯕꯦꯡꯒ꯭ꯂꯣꯔꯗ ꯄꯥꯡꯊꯣꯛꯈꯤꯕ ꯀꯦꯝꯄꯦꯒꯧꯗꯥ ꯅꯦꯁꯅꯦꯜ ꯃꯤꯛꯁ ꯃꯥꯔꯁꯦꯜ ꯑꯥꯔꯠꯁ ꯑꯃꯗꯤ ꯁ꯭ꯇ꯭ꯔꯥꯏꯀꯤꯡ MMA ꯆꯦꯝꯄꯤꯌꯟꯁꯤꯞꯇ ꯁ꯭ꯇ꯭ꯔꯥꯏꯀꯤꯡ MMA ꯐꯥꯏꯇꯤꯡꯗ ꯒꯣꯜ ꯃꯦꯗꯜ ꯑꯃꯗꯤ MMAꯗ ꯕ꯭ꯔꯣꯟꯖ ꯃꯦꯗꯜ ꯂꯧꯔꯛꯈꯤꯕ ꯐꯥꯟꯖꯧꯕꯝ ꯅꯤꯔꯟꯖꯟ ꯁꯤꯡꯍꯕꯨ ꯃꯤꯌꯥꯝꯅ ꯏꯀꯥꯏ ꯈꯨꯝꯅꯕ ꯎꯠꯇꯨꯅ ꯇꯔꯥꯝꯅ ꯑꯣꯛꯈꯤ꯫ ꯊꯧꯔꯝ ꯍꯧꯗꯣꯛꯄ ꯑꯣꯏꯅ ꯃꯥꯔ ꯕꯤꯁꯅꯨꯄ꯭ꯔꯤꯌꯥ ꯃꯅꯤꯄꯨꯔꯤ ꯑꯃꯗꯤ ꯕꯦꯡꯒꯣꯂꯤꯒꯤ ꯅꯥꯠꯀꯤ ꯑꯣꯏꯕ ꯖꯒꯣꯏꯁꯨ ꯎꯠꯈꯤ꯫ ꯄꯥꯡꯊꯣꯛꯂꯤꯕ ꯁ꯭ꯄꯣꯔꯠꯁ ꯃꯤꯠ ꯑꯁꯤꯗ ꯃꯀꯣꯛ ꯃꯊꯪ ꯇꯥꯕꯁꯤꯡꯗ ꯄ꯭ꯔꯥꯏꯖ ꯌꯦꯟꯊꯣꯛꯈꯤ꯫ ꯊꯧꯔꯝ ꯑꯗꯨꯒ ꯃꯔꯤ ꯂꯩꯅꯅ ꯃꯅꯤꯄꯨꯔ ꯐꯨꯗ ꯏꯟꯗꯁꯇ꯭ꯔꯤꯁ ꯀꯣꯔꯄꯣꯔꯦꯁꯟ ꯂꯤꯃꯤꯇꯦꯗꯀꯤ ꯚꯥꯏꯁ ꯄ꯭ꯔꯁꯤꯗꯦꯟꯠ ꯀꯦ ꯁꯔꯠꯀꯨꯃꯥꯔ ꯁꯤꯡꯍꯅ ꯍꯥꯏ, ꯑꯐꯕ ꯁꯥꯟꯅꯔꯣꯏ ꯑꯃ ꯄꯨꯊꯣꯛꯅꯕ ꯒ꯭ꯔꯥꯁꯔꯨꯠ ꯂꯦꯚꯦꯜꯗꯒꯤ ꯁꯦꯝꯐꯝ ꯊꯣꯛꯏ꯫ ꯁ꯭ꯇ꯭ꯔꯥꯏꯀꯤꯡ MMA ꯐꯥꯏꯇꯤꯡꯗ ꯒꯣꯜ ꯂꯧꯔꯛꯈꯤꯕ ꯄꯤ.ꯑꯩꯆ. ꯅꯤꯔꯟꯖꯟꯅ ꯑꯣꯜ ꯏꯟꯗꯤꯌꯥꯒꯤ ꯑꯣꯏꯅ ꯃꯦꯗꯜ ꯂꯧꯔꯛꯄ ꯍꯥꯏꯕꯁꯤ ꯑꯩꯈꯣꯏ ꯄꯨꯝꯅꯃꯛꯀꯤ ꯃꯥꯏ ꯄꯨꯔꯛꯄꯅꯤ ꯍꯥꯏꯅ ꯂꯧꯖꯩ꯫ ꯏꯃꯥ ꯂꯩꯕꯥꯛ ꯃꯅꯤꯄꯨꯔ ꯑꯃꯗꯤ ꯖꯤꯔꯤꯕꯥꯝꯒꯤ ꯃꯥꯏ ꯄꯨꯔꯛꯅꯕ ꯍꯣꯠꯅꯕꯗ ꯑꯆꯧꯕ ꯊꯧꯗꯥꯡ ꯂꯧꯅꯕ ꯍꯣꯠꯅꯕꯤꯌꯨ꯫ ꯑꯁꯤꯒꯨꯝꯕ ꯃꯇꯥꯡ ꯑꯁꯤꯗ ꯉꯝꯖꯕ ꯃꯇꯦꯡ ꯑꯈꯥꯛꯄ ꯂꯩꯇꯅ ꯄꯥꯡꯖꯒꯦ꯫ ꯂꯣꯏꯅꯅ ꯇꯦꯟꯈ꯭ꯔꯕ ꯂꯝꯕꯤ ꯖꯦ.ꯇꯤ. ꯔꯣꯗ ꯑꯁꯤ ꯉꯁꯤ ꯐꯥꯎꯕ ꯁꯦꯝꯕ ꯉꯝꯗꯕ ꯍꯥꯏꯕꯁꯤ ꯌꯥꯝꯅ ꯏꯀꯥꯏꯅꯤꯡꯉꯥꯏꯅꯤ꯫ ꯍꯥꯟꯅꯁꯨ ꯍꯥꯏꯈ꯭ꯔꯕ ꯖꯦ.ꯇꯤ. ꯔꯣꯗ ꯂꯝꯕꯤ ꯑꯁꯤ ꯂꯥꯛꯀꯗꯧꯔꯤꯕ ꯏꯂꯦꯛꯁꯟ ꯑꯁꯤꯗ ꯀꯔꯤꯒꯨꯝꯕ ꯑꯩꯕꯨ ꯃꯤꯍꯨꯠ ꯑꯣꯏꯅ ꯈꯟꯕꯤꯕ ꯇꯥꯔꯕꯗꯤ ꯂꯝꯕꯤ ꯑꯁꯤ ꯀꯣꯏꯂꯥꯁ ꯊꯥꯒꯅꯤ ꯍꯥꯏꯕꯒꯤ ꯊꯥꯖꯕ ꯊꯝꯈꯤ꯫ ꯇꯦꯟꯈ꯭ꯔꯕ ꯂꯝꯕꯤ ꯑꯣꯟꯂꯤ 28 ꯀꯤꯂꯣꯃꯤꯇꯔ ꯄ꯭ꯂꯁ, ꯑꯩꯈꯣꯏ 32 ꯀꯤꯂꯣꯃꯤꯇꯔꯒꯨꯝꯕ ꯍꯥꯏꯔꯗꯤ ꯆꯧꯀ꯭ꯔꯤ ꯈꯔ ꯁꯝꯕ ꯃꯑꯣꯡꯗ ꯁꯤꯒꯤ 32 ꯀꯤꯂꯣꯃꯤꯇꯔꯁꯦ ꯁꯦꯝꯕ ꯉꯝꯗꯕ ꯍꯥꯏꯕꯁꯦ ꯈ꯭ꯋꯥꯏꯗꯒꯤ ꯂꯥꯏꯕꯛ ꯊꯤꯕ, ꯖꯤꯔꯤꯕꯥꯝꯒꯤ ꯈ꯭ꯋꯥꯏꯗꯒꯤ ꯂꯥꯏꯕꯛ ꯊꯤꯕ ꯃꯇꯝꯅꯤ꯫ ꯃꯌꯥꯝꯅ ꯑꯩꯕꯨ ꯅꯨꯡꯁꯤꯕꯤꯔꯕ ꯑꯗꯨ ꯑꯣꯏꯕ ꯇꯥꯔꯒꯗꯤ ꯆꯍꯤ 3ꯒꯤ ꯃꯅꯨꯡꯗ ꯑꯩ ꯂꯝꯕꯤ ꯑꯁꯦ ꯁꯦꯝꯒꯅꯤ ꯍꯥꯏꯗꯅ ꯃꯤꯌꯥꯝꯗ ꯍꯥꯟꯅꯁꯨ ꯂꯥꯎꯊꯣꯛꯆꯈ꯭ꯔꯦ꯫ ꯑꯗꯨꯒ ꯆꯍꯤ 3ꯒꯤ ꯃꯅꯨꯡꯗ ꯍꯥꯏꯔꯤꯕ ꯂꯝꯕꯤ ꯑꯁꯦ ꯃꯁꯤ ꯑꯩꯈꯣꯏꯅ ꯄꯤꯆ ꯆꯟꯗꯅ, ꯀꯣꯏꯂꯥꯁ ꯊꯥꯗꯅ, ꯕ꯭ꯂꯦꯛ ꯇꯣꯄꯤꯡ ꯇꯧꯗꯅ ꯆꯠꯍꯟꯕ ꯉꯝꯗ꯭ꯔꯗꯤ ꯑꯩꯗꯤ ꯐꯝ ꯊꯥꯗꯣꯛꯀꯅꯤ, ꯑꯦꯝ.ꯑꯦꯜ.ꯑꯦ. ꯑꯣꯏꯔꯁꯨ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁꯤꯚꯤꯜ ꯁꯔꯚꯤꯁꯦꯁꯀꯤ ꯐꯦꯁ ꯇꯨ ꯐꯦꯁ ꯀ꯭ꯂꯥꯁ ꯉꯁꯤ ꯆꯤꯐ ꯃꯤꯅꯤꯁꯇꯔ ꯑꯦꯟ. ꯕꯤꯔꯦꯟꯅ ꯍꯧꯗꯣꯛꯈ꯭ꯔꯦ꯫ ꯃꯅꯤꯄꯨꯔꯒꯤ ꯁꯛꯅꯥꯏꯔꯕꯤ ꯅꯨꯄꯤꯁꯤꯡꯕꯨ ꯑꯥꯏ.ꯖꯤ.ꯑꯦ.ꯑꯥꯔ. ꯁꯥꯎꯊꯅ ꯆꯥꯛꯀꯧꯈ꯭ꯔꯦ꯫ ꯂꯣꯏꯅꯅ ꯍꯧꯈꯤꯕ ꯄꯨꯡ 24ꯗ ꯃꯤꯑꯣꯏ 49 ꯀꯣꯚꯤꯗ ꯄꯣꯖꯤꯇꯤꯚ ꯑꯣꯏꯈꯤ, ꯃꯤꯑꯣꯏ ꯑꯃꯅ ꯂꯩꯈꯤꯗ꯭ꯔꯦ꯫ ꯉꯁꯤꯒꯤꯗꯃꯛꯇꯗꯤ ꯃꯇꯥꯡ ꯑꯁꯤꯗ ꯏꯃꯦꯖ ꯄꯥꯎꯗꯝ ꯄꯤꯖꯕ ꯂꯣꯏꯁꯤꯟꯖꯔꯦ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫